ꯑꯥꯀꯥꯁꯕꯥꯅꯤ ꯏꯝꯐꯥꯜ, ꯈꯦꯇ꯭ꯔꯤꯃꯌꯨꯝ ꯆꯤꯇ꯭ꯔꯚꯥꯅꯨꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯦꯘꯥꯂꯌꯒꯤ ꯋꯦꯁ ꯖꯦꯟꯇꯤꯌꯥ ꯍꯤꯜꯁ ꯖꯤꯂꯥꯗ ꯃꯅꯤꯄꯨꯔꯗꯒꯤ ꯃꯤꯑꯣꯏ ꯑꯅꯤ ꯂꯨꯄꯥ ꯀꯣꯇꯤ 2.5 ꯔꯣꯝꯒꯤ ꯃꯃꯜ ꯑꯣꯏꯒꯗꯕ ꯍꯦꯔꯣꯏꯟ ꯒ꯭ꯔꯥꯝ 500 ꯍꯦꯟꯕꯒ ꯀꯣꯟꯅꯅ ꯐꯥꯔꯦ꯫ ꯑꯁꯥꯝꯗ ꯒꯣꯜꯄꯥꯔꯥ ꯖꯤꯂꯥꯒꯤ ꯃꯦꯘꯥꯂꯌꯒ ꯇꯥꯏꯅꯕ ꯉꯝꯈꯩ ꯃꯅꯥꯛꯇ ꯊꯥꯡꯖꯒꯤ ꯅꯨꯃꯤꯗꯥꯡꯗ ꯄꯨꯂꯤꯁꯀ ꯅꯣꯡꯃꯩ ꯀꯥꯞꯅꯕꯗ ꯃꯤꯌꯥꯝꯅ ꯀꯤꯅꯔꯕ ꯀ꯭ꯔꯤꯃꯤꯅꯦꯜ ꯃꯔꯤ ꯁꯤꯔꯦ꯫ ꯕꯤꯍꯥꯔꯗ ꯑꯃ꯭ꯔꯤꯠ ꯚꯥꯔꯠ ꯑꯦꯛꯁꯄ꯭ꯔꯦꯁ ꯔꯦꯜ ꯒꯥꯔꯤ ꯑꯍꯨꯝ ꯌꯥꯎꯅ ꯉꯁꯤꯗꯒꯤ ꯑꯅꯧꯕ ꯔꯦꯜ ꯒꯥꯔꯤ ꯇꯔꯦꯠ ꯆꯦꯟꯕ ꯍꯧꯍꯟꯈ꯭ꯔꯦ꯫ ꯑꯃꯁꯨꯡ ꯀꯦꯟꯗ꯭ꯔꯅ PM E-DRIVE ꯁ꯭ꯀꯤꯝꯒꯤ ꯃꯈꯥꯗ ꯂꯩꯕꯥꯛ ꯁꯤꯟꯕ ꯊꯨꯡꯕꯗ ꯏꯂꯦꯛꯇ꯭ꯔꯣꯅꯤꯛ ꯚꯦꯍꯤꯀꯜ ꯆꯥꯔꯖꯤꯡ ꯁ꯭ꯇꯦꯁꯟ 72,300 ꯔꯣꯝ ꯊꯝꯅꯅꯕꯒꯤ ꯆꯠꯅ ꯀꯥꯡꯂꯣꯟꯁꯤꯡ ꯊꯣꯛꯈ꯭ꯔꯦ꯫ ꯃꯦꯘꯥꯂꯌꯒꯤ ꯋꯦꯁ ꯖꯦꯟꯇꯤꯌꯥ ꯍꯤꯜꯁ ꯖꯤꯂꯥꯗ ꯄꯨꯂꯤꯁ ꯑꯃꯁꯨꯡ ꯑꯦꯟꯇꯤ ꯅꯥꯔꯀꯣꯇꯤꯛ ꯇꯥꯁ꯭ꯛ ꯐꯣꯔꯁꯅ ꯄꯨꯟꯅ ꯑꯣꯄꯔꯦꯁꯟ ꯆꯠꯊꯕꯗ ꯃꯅꯤꯄꯨꯔꯗꯒꯤ ꯃꯤꯑꯣꯏ ꯑꯅꯤ ꯂꯨꯄꯥ ꯀꯣꯇꯤ 2.5 ꯔꯣꯝꯒꯤ ꯃꯃꯜ ꯑꯣꯏꯒꯗꯕ ꯍꯦꯔꯣꯏꯟ ꯒ꯭ꯔꯥꯝ 500 ꯍꯦꯟꯕꯒ ꯀꯣꯟꯅꯅ ꯐꯥꯔꯦ꯫ ꯃꯦꯘꯥꯂꯌ ꯄꯨꯂꯤꯁꯀꯤ ꯄꯥꯎꯅ ꯍꯥꯏ, ꯃꯅꯤꯄꯨꯔꯗꯒꯤ ꯆꯤꯡꯅꯅꯤꯡꯉꯥꯏ ꯑꯣꯏꯕ ꯃꯤꯑꯣꯏ ꯈꯔꯅ ꯃꯦꯘꯥꯂꯌꯗ ꯑꯥꯏꯟꯅ ꯌꯥꯗꯕ ꯄꯣꯠꯂꯝꯁꯤꯡ ꯄꯨꯁꯤꯜꯂꯛꯄ ꯍꯣꯠꯅꯔꯦ ꯍꯥꯏꯕ ꯑꯀꯛꯅꯕ ꯄꯥꯎ ꯐꯪꯕꯗꯒꯤ ꯋꯦꯁ ꯈꯥꯁꯤ ꯍꯤꯜꯁ ꯖꯤꯂꯥꯒꯤ ꯑꯦꯗꯤꯁꯅꯦꯜ ꯁꯨꯄꯔꯤꯟꯇꯦꯟꯗꯦꯟꯠ ꯑꯣꯐ ꯄꯨꯂꯤꯁ ꯖꯦꯁꯟ ꯃꯥꯏꯔꯣꯝꯅ ꯂꯨꯆꯤꯡꯕ ꯄꯨꯂꯤꯁ ꯑꯃꯁꯨꯡ ꯑꯦꯟꯇꯤ ꯅꯥꯔꯀꯣꯇꯤꯛꯁ ꯇꯥꯁ꯭ꯛ ꯐꯣꯔꯁꯀꯤ ꯑꯄꯨꯟꯕ ꯀꯥꯡꯕꯨ ꯑꯃꯅ ꯊꯤ ꯍꯨꯝꯕꯒꯤ ꯊꯕꯛ ꯆꯠꯊꯈꯤ꯫ ꯀꯥꯡꯕꯨ ꯑꯗꯨꯅ ꯈꯂꯔꯣꯠꯇꯒꯤ ꯖꯋꯥꯏ ꯇꯝꯅ ꯂꯥꯛꯄ ꯇꯥꯇꯥ ꯒꯥꯔꯤ ꯑꯃ ꯐꯥꯔꯃꯔ ꯄꯨꯂꯤꯁ ꯇ꯭ꯔꯥꯐꯤꯛ ꯁꯦꯜ ꯃꯅꯥꯛꯇ ꯊꯠꯈꯤ꯫ ꯃꯗꯨꯗ ꯒꯥꯔꯤ ꯑꯗꯨꯗ ꯇꯣꯡꯂꯛꯄ ꯃꯤꯑꯣꯏ ꯑꯅꯤ ꯐꯥꯈꯤ꯫ ꯃꯈꯣꯏ ꯑꯅꯤ ꯑꯗꯨ ꯃꯅꯤꯄꯨꯔꯒꯤ ꯀꯥꯡꯄꯣꯛꯄꯤ ꯑꯃꯁꯨꯡ ꯆꯨꯔꯥꯆꯥꯟꯄꯨꯔ ꯖꯤꯂꯥꯗꯒꯤꯅꯤ ꯍꯥꯏꯕ ꯈꯪꯂꯦ꯫ ꯃꯈꯥ ꯇꯥꯅ ꯊꯤꯖꯤꯟꯕꯗ ꯒꯥꯔꯤ ꯑꯗꯨ ꯁꯥꯄꯣꯟ ꯀꯦꯞ 50ꯗ ꯂꯣꯠꯂꯝꯕ ꯄꯨꯔꯝꯕ ꯍꯦꯔꯣꯏꯟ ꯒ꯭ꯔꯥꯝ 512 ꯈꯔ ꯍꯦꯟꯅ ꯌꯥꯎꯔꯝꯕ ꯊꯦꯡꯅꯈꯤ꯫ ꯃꯈꯣꯏꯒꯤ ꯃꯊꯛꯇ Narcotics Drugs and Psychotropic Substances Actꯀꯤ ꯃꯈꯥꯗ ꯀꯦꯁ ꯑꯃ ꯂꯧꯈꯠꯇꯨꯅ ꯃꯈꯥ ꯇꯥꯅ ꯊꯤꯖꯤꯜꯂꯤ ꯍꯥꯏꯔꯤ꯫ ꯒꯣꯜꯄꯥꯔꯥ ꯖꯤꯂꯥꯒꯤ ꯃꯦꯘꯥꯂꯌ ꯑꯁꯥꯝ ꯇꯥꯏꯅꯕ ꯉꯝꯈꯩ ꯃꯅꯥꯛꯇꯒꯤ ꯊꯥꯡꯖꯒꯤ ꯅꯨꯃꯤꯗꯥꯡꯗ ꯑꯁꯥꯝ ꯄꯨꯂꯤꯁꯀ ꯅꯣꯡꯃꯩ ꯀꯥꯞꯅꯕꯗ ꯃꯤꯌꯥꯝꯅ ꯀꯤꯅꯔꯕ ꯀ꯭ꯔꯤꯃꯤꯅꯦꯜ ꯃꯔꯤ ꯁꯤꯔꯦ꯫ ꯁꯤꯔꯕ ꯀ꯭ꯔꯤꯃꯤꯅꯦꯜꯁꯤꯡ ꯑꯗꯨ ꯃꯁꯛ ꯃꯃꯤꯡ ꯈꯪꯂꯦ꯫ ꯄꯨꯂꯤꯁꯅ ꯍꯥꯏ, ꯏꯟꯇꯦꯂꯤꯖꯦꯟꯁꯀꯤ ꯑꯀꯛꯅꯕ ꯄꯥꯎ ꯑꯃ ꯐꯪꯕꯗꯒꯤ ꯒꯣꯜꯄꯥꯔꯥꯒꯤ SP ꯅꯕꯅꯤꯠ ꯃꯍꯟꯇ ꯑꯃꯁꯨꯡ ꯁꯥꯎꯊ ꯁꯥꯜꯃꯥꯔꯥ ꯁꯟꯀꯥꯔꯁꯥꯔꯒꯤ SP ꯑꯚꯤꯂꯥꯁ ꯕꯔꯨꯋꯥꯅ ꯂꯨꯆꯤꯡꯗꯨꯅ ꯑꯣꯄꯔꯦꯁꯟ ꯆꯠꯊꯔꯤꯉꯩꯗ ꯀ꯭ꯔꯤꯃꯤꯅꯦꯜ ꯈꯨꯠꯄꯨ ꯑꯗꯨ ꯃꯐꯝ ꯑꯗꯨꯗꯒꯤ ꯀꯔꯕꯥꯔꯋꯥꯂꯥ ꯑꯃ ꯅꯝꯗꯨꯅ ꯐꯥꯅꯅꯕ ꯍꯣꯠꯅꯔꯤꯉꯩꯗ ꯊꯦꯡꯅꯕꯅꯤ꯫ ꯄꯨꯂꯤꯁꯀꯤ ꯇꯤꯝ ꯑꯗꯨꯅ ꯆꯪꯁꯤꯜꯂꯨꯕꯗ ꯈꯨꯠꯄꯨ ꯑꯗꯨꯅ ꯅꯣꯡꯃꯩ ꯀꯥꯞꯂꯛꯈꯤ꯫ ꯄꯨꯂꯤꯁꯅ ꯈꯨꯠ ꯍꯟꯗꯨꯅ ꯅꯣꯡꯃꯩ ꯀꯥꯞꯅꯕ ꯑꯗꯨꯗ ꯀ꯭ꯔꯤꯃꯤꯅꯦꯜ ꯑꯅꯤ ꯊꯧꯗꯣꯛ ꯊꯣꯛꯐꯝꯗ ꯈꯨꯗꯛꯇ ꯁꯤꯈꯤ, ꯑꯗꯨꯒ ꯑꯇꯣꯞꯄ ꯑꯅꯤꯅ ꯍꯣꯁꯄꯤꯇꯥꯜꯗ ꯂꯥꯏꯀꯟꯅꯕ ꯉꯝꯗꯅ ꯂꯩꯈꯤꯗꯕꯅꯤ꯫ ꯃꯅꯤꯄꯨꯔ ꯐꯥꯌꯔ ꯁꯔꯚꯤꯁꯅ ꯁꯤꯟꯗꯨꯅ ꯍꯣꯁꯄꯤꯇꯥꯜ ꯑꯃꯁꯨꯡ ꯅꯔꯁꯤꯡ ꯍꯣꯝꯁꯤꯡꯒꯤ ꯑꯣꯏꯅ ꯅꯣꯡꯃꯒꯤ ꯑꯣꯏꯕ ꯇꯔꯨꯛꯂꯛꯁꯨꯕ Fire and Life Safety Training ꯑꯃ ꯉꯁꯤ ꯅꯨꯡꯊꯤꯜ ꯐꯥꯌꯔ ꯁꯔꯚꯤꯁ ꯍꯦꯗꯀ꯭ꯋꯥꯔꯇꯔꯁ ꯏꯝꯐꯥꯜꯗ ꯄꯥꯡꯊꯣꯛꯀꯅꯤ꯫ ꯇꯦꯛꯅꯤꯀꯦꯜ ꯁꯦꯁꯟꯗ ꯗꯥꯏꯔꯦꯛꯇꯔ ꯐꯥꯌꯔ ꯁꯔꯚꯤꯁ ꯑꯦꯜ ꯅꯕꯆꯟꯗ꯭ꯔ ꯁꯤꯡꯅ Importance of Fire and Life Safety in Hospital ꯍꯥꯏꯕ ꯍꯤꯔꯝ ꯌꯥꯎꯅ ꯇꯣꯉꯥꯟ ꯇꯣꯉꯥꯟꯕ ꯍꯤꯔꯝꯗ ꯑꯈꯪ ꯑꯍꯩꯁꯤꯡꯅ ꯋꯥ ꯉꯥꯡꯒꯅꯤ꯫ ꯅꯦꯁꯅꯦꯜ ꯁ꯭ꯄꯣꯔꯠꯁ ꯒꯚꯔꯅꯦꯟꯁ ꯑꯦꯛ 2025 ꯑꯃꯁꯨꯡ ꯃꯅꯤꯄꯨꯔ ꯁ꯭ꯄꯣꯔꯠꯁ ꯗꯦꯚꯂꯞꯃꯦꯟꯠ ꯀꯣꯗ 2024 ꯍꯥꯏꯕꯁꯤꯗ ꯅꯣꯡꯃꯒꯤ ꯑꯣꯏꯕ ꯋꯥꯔꯛꯁꯣꯞ ꯑꯃ ꯍꯧꯖꯤꯛ ꯏꯝꯐꯥꯜꯒꯤ ꯈꯨꯃꯟ ꯂꯝꯄꯥꯛ ꯁ꯭ꯄꯣꯔꯠꯁ ꯀꯣꯝꯄ꯭ꯂꯦꯛꯁꯀꯤ ꯑꯣꯂꯤꯝꯄꯤꯌꯥꯗ ꯚꯕꯟꯗ ꯄꯥꯡꯊꯣꯛꯂꯤ꯫ ꯋꯥꯔꯛꯁꯣꯞ ꯑꯁꯤ ꯃꯅꯤꯄꯨꯔ ꯑꯣꯂꯤꯝꯄꯤꯛ ꯑꯦꯁꯣꯁꯤꯌꯦꯁꯟꯅ ꯁꯤꯟꯕꯅꯤ꯫ ꯏꯝꯐꯥꯜ ꯖꯤꯔꯤꯕꯥꯝ ꯂꯝꯕꯤꯒꯤ ꯅꯦꯁꯅꯦꯜ ꯍꯥꯏꯋꯦ 37ꯇ ꯉꯁꯤ ꯑꯌꯨꯛ ꯄꯣꯠꯆꯩ ꯊꯟꯅ ꯌꯥꯎꯕ ꯒꯥꯔꯤ 130 ꯁꯦꯀ꯭ꯌꯨꯔꯤꯇꯤꯒꯤ ꯀꯣꯟꯚꯣꯏꯒ ꯂꯣꯏꯅꯅ ꯏꯝꯐꯥꯜꯒꯤꯗꯃꯛꯇ ꯖꯤꯔꯤꯕꯥꯝ ꯊꯥꯗꯣꯛꯈ꯭ꯔꯦ꯫ ꯒꯥꯔꯤꯁꯤꯡ ꯑꯗꯨꯒꯤ ꯃꯅꯨꯡꯗ ꯄꯦꯇ꯭ꯔꯣꯂꯤꯌꯝ ꯄꯣꯠꯊꯣꯛ ꯄꯨꯕ ꯇꯦꯡꯀꯔ 77 ꯑꯃꯁꯨꯡ ꯑꯇꯩ ꯄꯣꯠꯆꯩ ꯄꯨꯕ ꯇ꯭ꯔꯛ 53 ꯌꯥꯎꯔꯤ꯫ ꯑꯩꯈꯣꯏꯒꯤ ꯖꯤꯔꯤꯕꯥꯝ ꯄꯥꯎꯃꯤꯅ ꯍꯥꯏ, ꯉꯁꯤ ꯑꯌꯨꯛ ꯒꯥꯔꯤ 130 ꯑꯗꯨ ꯖꯤꯔꯤꯕꯥꯝ ꯊꯥꯗꯣꯛꯈ꯭ꯔꯕ ꯃꯇꯨꯡꯗ ꯍꯧꯖꯤꯛ ꯖꯤꯔꯤꯕꯥꯝꯗ ꯊꯥꯎ ꯇꯦꯡꯀꯔ 45, LPG ꯃꯉꯥ ꯑꯃꯁꯨꯡ ꯇ꯭ꯔꯛ 13 ꯃꯊꯪꯒꯤ ꯀꯣꯟꯚꯣꯏ ꯉꯥꯏꯗꯨꯅ ꯂꯩꯍꯧꯔꯤ꯫ North Eastern Indira Gandhi Regional Institute of Health and Medical Sciences, ꯅꯤꯒ꯭ꯔꯤꯝꯁ ꯁꯤꯂꯣꯡꯅ ꯄꯣꯖꯤꯇ꯭ꯔꯣꯟ ꯏꯃꯤꯁꯟ ꯇꯣꯃꯣꯒ꯭ꯔꯥꯐꯤ, PET, ꯑꯃꯁꯨꯡ ꯀꯝꯄ꯭ꯌꯨꯇꯔ ꯇꯣꯃꯣꯒ꯭ꯔꯥꯐꯤ, CT, ꯊꯝꯅꯕ ꯀꯟꯅ ꯍꯣꯠꯅꯔꯤ꯫ ꯈꯨꯗꯣꯡꯆꯥꯕꯁꯤꯡ ꯑꯁꯤ ꯏꯟꯁꯇꯤꯇ꯭ꯌꯨꯠ ꯑꯁꯤꯗ ꯄꯕ꯭ꯂꯤꯛ ꯄ꯭ꯔꯥꯏꯚꯦꯠ ꯄꯥꯔꯠꯅꯔꯁꯤꯞꯀꯤ ꯃꯈꯥꯗ ꯊꯝꯒꯅꯤ꯫ ꯅꯤꯒ꯭ꯔꯤꯝꯁꯀꯤ ꯗꯤꯔꯦꯛꯇꯔ ꯗꯥꯛꯇꯔ ꯅꯂꯤꯟ ꯍꯦꯃꯟꯇꯅ ꯍꯥꯏ, ꯀꯦꯟꯁꯔꯅ ꯅꯥꯔꯕ ꯃꯤꯑꯣꯏ ꯃꯌꯥꯝ ꯑꯃ ꯄꯦꯠ CT scan ꯂꯧꯅꯕꯒꯤꯗꯃꯛ ꯍꯧꯖꯤꯛ ꯍꯧꯖꯤꯛ ꯒꯧꯍꯥꯇꯤꯗ ꯆꯠꯅꯔꯤ꯫ ꯃꯍꯥꯛꯅ ꯍꯥꯏ, ꯏꯟꯁꯇꯤꯇ꯭ꯌꯨꯠ ꯑꯁꯤꯒꯤ ꯔꯤꯖꯅꯦꯜ ꯀꯦꯟꯁꯔ ꯁꯦꯟꯇꯔꯗ ꯔꯦꯗꯤꯌꯦꯁꯟ ꯑꯣꯟꯀꯣꯂꯣꯖꯤ ꯌꯥꯎꯅ ꯑꯇꯩ ꯈꯨꯗꯣꯡꯆꯥꯕ ꯀꯌꯥ ꯑꯃꯗꯤ ꯂꯩꯔꯦ꯫ ꯃꯍꯥꯛꯅ ꯍꯥꯏ, ꯋꯥꯔꯗꯁꯤꯡꯗꯤ ꯁꯦꯝ ꯁꯥꯕ ꯂꯣꯏꯔꯦ, ꯑꯣꯄꯔꯦꯁꯟ ꯊꯤꯌꯦꯇꯔꯁꯤꯡꯁꯨ ꯑꯊꯨꯕꯗ ꯊꯕꯛ ꯍꯧꯔꯒꯅꯤ꯫ ꯏꯟꯗꯤꯌꯥ ꯃꯦꯇ꯭ꯔꯣꯂꯣꯖꯤꯀꯦꯜ ꯗꯤꯄꯥꯔꯠꯃꯦꯟꯠꯅ ꯍꯥꯏꯔꯤ, ꯒꯨꯖꯔꯥꯠ, ꯀꯣꯟꯀꯥꯟ, ꯒꯣꯋꯥ, ꯀꯨꯠꯆ ꯑꯃꯁꯨꯡ ꯃꯙ꯭ꯌ ꯄ꯭ꯔꯗꯦꯁꯀꯤ ꯃꯐꯝꯁꯤꯡꯗ ꯉꯁꯤ ꯑꯀꯟꯕ ꯅꯣꯡ ꯆꯨꯔꯕ ꯌꯥꯏ꯫ ꯃꯈꯥ ꯇꯥꯅ ꯃꯅꯤꯄꯨꯔ, ꯃꯤꯖꯣꯔꯥꯝ, ꯅꯥꯒꯥꯂꯦꯟ, ꯇ꯭ꯔꯤꯄꯨꯔꯥ, ꯆꯇꯤꯁꯒꯔ ꯑꯃꯁꯨꯡ ꯑꯟꯗꯃꯥꯟ ꯅꯤꯀꯣꯕꯔ ꯑꯥꯏꯂꯦꯟꯗꯁꯨ ꯂꯥꯛꯀꯗꯧꯔꯤꯕ ꯅꯨꯃꯤꯠ ꯅꯤꯅꯤ ꯍꯨꯝꯅꯤ ꯑꯁꯤꯗ ꯅꯣꯡ ꯆꯨꯔꯕ ꯌꯥꯏ ꯍꯥꯏꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯕꯤꯍꯥꯔꯗ ꯑꯃ꯭ꯔꯤꯠ ꯚꯥꯔꯠ ꯑꯦꯛꯁꯄ꯭ꯔꯦꯁ ꯔꯦꯜ ꯒꯥꯔꯤ ꯑꯍꯨꯝ ꯌꯥꯎꯅ ꯉꯁꯤꯗꯒꯤ ꯑꯅꯧꯕ ꯔꯦꯜ ꯒꯥꯔꯤ ꯇꯔꯦꯠ ꯆꯦꯟꯕ ꯍꯧꯍꯟꯈ꯭ꯔꯦ꯫ ꯔꯦꯜ ꯃꯟꯇ꯭ꯔꯤ ꯑꯁ꯭ꯋꯤꯅꯤ ꯕꯩꯁꯅꯕꯅ ꯗꯦꯜꯂꯤꯗꯒꯤ ꯚꯤꯗꯤꯑꯣ ꯀꯣꯟꯐꯔꯦꯟꯁꯤꯡꯒꯤ ꯈꯨꯠꯊꯥꯡꯗ ꯑꯃꯁꯨꯡ ꯕꯤꯍꯥꯔꯒꯤ ꯎꯄ ꯃꯨꯈ꯭ꯌ ꯃꯟꯇ꯭ꯔꯤ ꯁꯝꯔꯥꯠ ꯆꯧꯙꯨꯔꯤꯅ ꯔꯦꯜ ꯒꯥꯔꯤꯁꯤꯡ ꯑꯗꯨ ꯄꯠꯅꯥ ꯖꯪꯁꯟꯗꯒꯤ ꯂꯝꯊꯥꯈꯤ꯫ ꯑꯀꯥꯁꯕꯥꯅꯤ ꯄꯥꯎꯃꯤꯅ ꯍꯥꯏ, ꯉꯁꯤꯗꯒꯤ ꯆꯦꯟꯕ ꯍꯧꯈꯤꯕ ꯔꯦꯜ ꯒꯥꯔꯤꯁꯤꯡ ꯑꯁꯤꯅ ꯕꯤꯍꯥꯔꯒꯤ ꯃꯤꯌꯥꯝꯗ ꯑꯇꯥꯕ ꯃꯃꯜꯗ ꯆꯠꯊꯣꯛ ꯆꯠꯁꯤꯟ ꯇꯧꯕꯒꯤ ꯈꯨꯗꯣꯡꯆꯥꯕ ꯐꯪꯍꯜꯂꯒꯅꯤ꯫ ꯑꯃ꯭ꯔꯤꯠ ꯚꯥꯔꯠ ꯑꯦꯛꯁꯄ꯭ꯔꯦꯁ ꯔꯦꯜ ꯒꯥꯔꯤꯁꯤꯡ ꯑꯗꯨ ꯃꯨꯖꯥꯐꯔꯄꯨꯔꯗꯒꯤ ꯍꯥꯏꯗ꯭ꯔꯕꯥꯗꯀꯤ ꯆꯔꯥꯄꯥꯂꯤ ꯐꯥꯎꯕ, ꯗꯪꯒꯥꯄꯥꯂꯤꯗꯒꯤꯅ ꯔꯥꯖꯁꯊꯥꯟꯒꯤ ꯃꯗꯔ ꯐꯥꯎꯕ ꯑꯃꯁꯨꯡ ꯁꯝꯄ꯭ꯔꯥꯗꯒꯤ ꯗꯦꯜꯂꯤꯒꯤ ꯑꯅꯟꯗ ꯕꯤꯍꯥꯔ ꯐꯥꯎꯕ ꯆꯦꯟꯒꯅꯤ꯫ ꯄꯦꯁꯦꯟꯖꯔ ꯔꯦꯜ ꯒꯥꯔꯤꯁꯤꯡ ꯑꯗꯨꯅ ꯄꯠꯅꯥ ꯕꯨꯛꯁꯔ, ꯅꯋꯥꯗꯥ ꯄꯠꯅꯥ, ꯖꯋꯥ ꯗꯥꯅꯥꯄꯨꯔ ꯑꯃꯁꯨꯡ ꯄꯠꯅꯥ ꯏꯁꯂꯥꯃꯄꯨꯔ ꯆꯦꯟꯒꯅꯤ꯫ ꯑꯅꯧꯕ ꯑꯃ꯭ꯔꯤꯠ ꯚꯥꯔꯠ ꯑꯦꯛꯁꯄ꯭ꯔꯦꯁ ꯔꯦꯜ ꯒꯥꯔꯤ ꯑꯍꯨꯝ ꯑꯁꯤ ꯊꯥꯕꯗ ꯂꯣꯏꯅꯅ ꯕꯤꯍꯥꯔꯗ ꯑꯁꯤꯒꯨꯝꯕ ꯃꯈꯜꯒꯤ ꯔꯦꯜ ꯒꯥꯔꯤ 13 ꯁꯨꯔꯦ꯫ ꯃꯔꯛ ꯑꯁꯤꯗ ꯏꯟꯗꯤꯌꯟ ꯔꯦꯜꯋꯦꯁꯅ ꯍꯥꯏꯔꯤ, ꯍꯧꯈꯤꯕ ꯆꯍꯤ 10ꯗ ꯄꯨꯔꯛꯈꯤꯕ ꯑꯑꯣꯟꯕ ꯀꯌꯥꯅ ꯚꯥꯔꯠꯀꯤ ꯔꯦꯜ ꯂꯝꯕꯤꯗ ꯑꯍꯣꯡꯕ ꯀꯌꯥ ꯂꯩꯍꯟꯗꯨꯅ ꯂꯩꯕꯥꯛ ꯑꯁꯤꯒꯤ ꯍꯤꯡꯅꯕꯒꯤ ꯂꯝꯕꯤ ꯑꯣꯏꯔꯤꯕ ꯔꯦꯜꯋꯦꯁ ꯑꯁꯤ ꯈꯨꯃꯥꯡ ꯆꯥꯎꯁꯤꯟꯕꯒꯤ ꯄꯥꯋꯔ ꯍꯥꯎꯁ ꯑꯃ ꯑꯣꯏꯔꯦ꯫ ꯃꯣꯗꯤ ꯁꯔꯀꯥꯔꯒꯤ ꯂꯝꯖꯤꯡ ꯃꯈꯥꯗ ꯏꯟꯗꯤꯌꯟ ꯔꯦꯜꯋꯦꯁ ꯑꯁꯤ ꯍꯦꯟꯅ ꯅꯨꯡꯉꯥꯏꯕ, ꯑꯁꯣꯏ ꯑꯉꯥꯝ ꯊꯣꯛꯇꯕ ꯑꯃꯁꯨꯡ ꯄꯦꯁꯦꯟꯖꯔꯁꯤꯡꯗ ꯃꯥꯂꯦꯝꯒꯤ ꯊꯥꯛꯀꯤ ꯑꯣꯏꯅ ꯆꯠꯊꯣꯛ ꯆꯠꯁꯤꯟꯒꯤ ꯈꯨꯗꯣꯡꯆꯥꯕ ꯐꯪꯍꯟꯕ ꯉꯝꯂꯦ꯫ ꯀꯁꯃꯤꯔꯗꯒꯤ ꯀꯟꯌꯥꯀꯨꯃꯥꯔꯤ ꯐꯥꯎꯕ ꯏꯟꯗꯤꯌꯟ ꯔꯦꯜꯋꯦꯁꯅ ꯄꯟꯈꯩ ꯂꯩꯇꯅ ꯀꯅꯦꯛꯇꯤꯚꯤꯇꯤ ꯍꯦꯟꯒꯠꯍꯜꯂꯦ꯫ ꯑꯃ꯭ꯔꯤꯠ ꯚꯥꯔꯠ ꯁ꯭ꯇꯦꯁꯟ ꯁ꯭ꯀꯤꯝꯒꯤ ꯃꯈꯥꯗ ꯁ꯭ꯇꯦꯁꯟ 1300 ꯍꯦꯟꯅ ꯑꯃꯨꯛ ꯍꯟꯅ ꯁꯦꯝꯒꯠꯇꯨꯅ ꯃꯥꯂꯦꯝꯒꯤ ꯊꯥꯛꯀꯤ ꯈꯨꯗꯣꯡꯆꯥꯕꯁꯤꯡ ꯐꯪꯍꯜꯂꯒꯅꯤ꯫ ꯏꯟꯗꯤꯌꯟ ꯔꯦꯜꯋꯦꯁꯅ ꯔꯦꯜ ꯒꯥꯔꯤꯒꯤ ꯊꯕꯛ ꯊꯧꯔꯝꯁꯤꯡꯗ ꯑꯁꯣꯏ ꯑꯉꯥꯝ ꯑꯃꯠꯇ ꯊꯣꯛꯍꯟꯗꯅꯕ ꯈ꯭ꯋꯥꯏꯗꯒꯤ ꯐꯕ ꯃꯈꯜꯒꯤ ꯑꯣꯇꯣꯃꯦꯇꯤꯛ ꯇ꯭ꯔꯦꯟ ꯄ꯭ꯔꯣꯇꯦꯛꯁꯟ ꯁꯤꯁꯇꯦꯝ ꯕꯞꯆꯥ ꯍꯧꯗꯣꯛꯂꯦ꯫ ꯀꯦꯟꯗ꯭ꯔ ꯁꯔꯀꯥꯔꯅ PM E-DRIVE ꯁ꯭ꯀꯤꯝꯒꯤ ꯃꯈꯥꯗ ꯂꯩꯕꯥꯛ ꯁꯤꯟꯕ ꯊꯨꯡꯕꯗ electronic vehicle EV charging station 72,300 ꯔꯣꯝ ꯊꯝꯅꯅꯕꯒꯤ ꯆꯠꯅ ꯀꯥꯡꯂꯣꯟꯁꯤꯡ ꯊꯣꯛꯈ꯭ꯔꯦ꯫ ꯍꯦꯚꯤ ꯏꯟꯗꯁꯇ꯭ꯔꯤꯁ ꯃꯟꯇ꯭ꯔꯥꯂꯌꯒꯤ ꯃꯇꯨꯡ ꯏꯟꯅ ꯁꯔꯀꯥꯔꯒꯤ ꯑꯣꯏꯕ ꯃꯐꯝꯁꯤꯡ, ꯍꯥꯏꯋꯦꯁꯤꯡ, ꯄꯕ꯭ꯂꯤꯛ ꯇ꯭ꯔꯥꯟꯁꯄꯣꯔꯠ ꯍꯕꯁꯤꯡ ꯑꯃꯁꯨꯡ ꯂꯂꯣꯟ ꯏꯇꯤꯛꯀꯤ ꯑꯣꯏꯕ ꯃꯐꯝꯁꯤꯡꯗ ꯆꯥꯔꯖꯤꯡ ꯏꯟꯐ꯭ꯔꯥꯁ꯭ꯇ꯭ꯔꯛꯆꯔꯁꯤꯡ ꯁꯦꯝꯒꯠꯄꯗ ꯈꯨꯃꯥꯡ ꯆꯥꯎꯁꯤꯟꯍꯟꯅꯕ ꯆꯠꯅ ꯀꯥꯡꯂꯣꯟ ꯑꯁꯤꯗ ꯁꯕꯁꯤꯗꯤ ꯀꯌꯥꯃꯔꯨꯝ ꯄꯤꯒꯅꯤ ꯍꯥꯏꯔꯤ꯫ ꯆꯠꯅ ꯀꯥꯡꯂꯣꯟꯁꯤꯡ ꯑꯁꯤꯒꯤ ꯃꯇꯨꯡ ꯏꯟꯅ ꯃꯤꯌꯥꯝꯕꯨ ꯂꯦꯝꯅ ꯈꯨꯗꯣꯡꯆꯥꯕ ꯄꯤꯔꯕꯗꯤ ꯁꯔꯀꯥꯔꯒꯤ ꯑꯣꯐꯤꯁꯁꯤꯡ, ꯔꯦꯁꯤꯗꯦꯟꯁꯤꯌꯦꯜ ꯀꯣꯂꯣꯅꯤꯁꯤꯡ, ꯍꯣꯁꯄꯤꯇꯥꯜ ꯑꯃꯁꯨꯡ ꯃꯍꯩ ꯇꯝꯐꯝꯁꯤꯡꯗ ꯑꯞꯁꯇ꯭ꯔꯤꯝ ꯏꯟꯐ꯭ꯔꯥꯁ꯭ꯇ꯭ꯔꯛꯆꯔ ꯑꯃꯁꯨꯡ EV charging ꯑꯦꯄ꯭ꯂꯤꯀꯦꯁꯟꯗ ꯆꯥꯗ 100 ꯁꯕꯁꯤꯗꯤ ꯄꯤꯔꯒꯅꯤ꯫ Railway station, airport, sub terminal, metro station, municipal parking land, public sector portals, ꯁꯔꯀꯥꯔꯅ ꯆꯂꯥꯏꯕ ꯊꯥꯎ ꯀꯝꯄꯦꯅꯤꯁꯤꯡꯒꯤ ꯔꯤꯇꯦꯜ ꯑꯥꯎꯠꯂꯦꯠꯁꯤꯡꯗ ꯇꯣꯜ ꯄ꯭ꯂꯥꯖꯥꯅꯆꯤꯡꯕꯗ ꯃꯤ ꯌꯥꯝꯅ ꯆꯤꯟꯕ ꯃꯐꯝꯗ ꯑꯞꯁꯇ꯭ꯔꯤꯝ ꯏꯟꯐ꯭ꯔꯥꯁ꯭ꯇ꯭ꯔꯛꯆꯔꯒꯤ ꯑꯆꯪꯕ ꯃꯃꯜꯒꯤ ꯆꯥꯗ 80 ꯑꯃꯁꯨꯡ ꯆꯥꯔꯖꯤꯡ ꯏꯀ꯭ꯋꯤꯞꯃꯦꯟꯠꯀꯤ ꯆꯥꯗ 70 ꯁꯕꯁꯤꯗꯤ ꯄꯤꯒꯅꯤ꯫ ꯁꯣꯄꯤꯡ ꯃꯣꯜ, ꯀꯩꯊꯦꯜ ꯑꯃꯁꯨꯡ ꯂꯝꯕꯤꯒꯤ ꯅꯥꯀꯜꯗ ꯍꯥꯡꯕ ꯐꯦꯁꯤꯂꯤꯇꯤꯁꯤꯡꯗꯅ ꯆꯥꯗ 80 ꯆꯥꯡꯗ ꯁꯕꯁꯤꯗꯤ ꯄꯤꯒꯅꯤ ꯍꯥꯏꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯅ꯭ꯌꯨ ꯗꯦꯜꯂꯤꯒꯤ ꯗꯤꯟ ꯗꯌꯥꯜ ꯎꯄꯥꯙ꯭ꯌꯥꯌ ꯃꯥꯔꯒꯇ ꯗꯦꯜꯂꯤ BJP ꯑꯣꯐꯤꯁꯀꯤ ꯑꯅꯧꯕ ꯕꯤꯜꯗꯤꯡ ꯑꯃ ꯁꯪꯒꯥꯏꯔꯒꯅꯤ꯫ ꯁꯪꯒꯥꯕꯒꯤ ꯊꯧꯔꯝ ꯑꯁꯤ ꯅꯕꯔꯥꯇ꯭ꯔꯤ ꯀꯨꯝꯍꯩꯒ ꯃꯔꯤ ꯂꯩꯅꯅ ꯄꯥꯡꯊꯣꯛꯄꯅꯤ꯫ ꯗꯦꯜꯂꯤ BJPꯒꯤ ꯃꯀꯣꯛ ꯕꯤꯔꯦꯟꯗ꯭ꯔ ꯁꯆꯗꯦꯕꯅ ꯍꯥꯏ, ꯑꯅꯧꯕ ꯑꯣꯐꯤꯁ ꯑꯁꯤ ꯆꯨꯝꯅꯒꯤ ꯊꯕꯛ ꯁꯨꯐꯝ ꯈꯛꯇ ꯅꯠꯇꯦ, ꯗꯣꯜ ꯑꯁꯤꯅ ꯃꯁꯥꯒꯤ ꯀꯔꯃꯤꯁꯤꯡꯒꯤ ꯃꯔꯛꯇ ꯌꯣꯛꯈꯠꯇꯨꯅ ꯂꯥꯛꯂꯤꯕ ꯁꯪꯁꯀ꯭ꯔꯤꯇꯤꯒꯤ ꯑꯃꯁꯨꯡ ꯋꯥꯈꯜꯂꯣꯟꯒꯤ ꯃꯒꯨꯟꯁꯤꯡ ꯑꯗꯨ ꯌꯣꯛꯈꯠꯇꯨꯅ ꯊꯝꯐꯝꯅꯤ꯫ ꯃꯍꯥꯛꯅ ꯍꯥꯏ, ꯑꯅꯧꯕ ꯑꯣꯐꯤꯁ ꯍꯥꯡꯗꯣꯛꯄ ꯑꯁꯤ ꯗꯦꯜꯂꯤꯗ ꯗꯣꯜ ꯑꯁꯤꯒꯤ ꯈꯣꯡꯆꯠꯇ ꯑꯩꯇꯤꯍꯥꯁꯤꯛ ꯑꯣꯏꯔꯕ ꯃꯤꯀꯨꯞ ꯑꯃ ꯑꯣꯏꯔꯒꯅꯤ꯫ ꯁꯪꯒꯥꯕꯒꯤ ꯊꯧꯔꯝ ꯑꯁꯤꯗ BJPꯒꯤ ꯅꯦꯁꯅꯦꯜ ꯄ꯭ꯔꯁꯤꯗꯦꯟꯠ JP ꯅꯗ꯭ꯗꯥ, ꯗꯦꯜꯂꯤꯒꯤ ꯃꯨꯈ꯭ꯌ ꯃꯟꯇ꯭ꯔꯤ ꯔꯦꯈꯥ ꯒꯨꯞꯇꯥ, ꯗꯣꯜꯒꯤ ꯃꯀꯣꯛ ꯊꯣꯡꯕ ꯂꯨꯆꯤꯡꯕꯁꯤꯡ ꯑꯃꯁꯨꯡ ꯀꯔꯃꯤ ꯂꯤꯁꯤꯡ ꯀꯌꯥꯅ ꯁꯔꯨꯛ ꯌꯥꯒꯅꯤ꯫ ꯂꯥꯛꯂꯤꯕ ꯕꯤꯍꯥꯔ ꯕꯤꯙꯥꯟ ꯁꯚꯥ ꯃꯤꯈꯜ ꯑꯃꯁꯨꯡ ꯕꯤꯙꯥꯟ ꯁꯚꯥ ꯀꯦꯟꯗ꯭ꯔ ꯅꯤꯄꯥꯟꯒꯤ ꯃꯔꯛꯀꯤ ꯃꯤꯈꯜꯗ ꯁꯦꯟꯇ꯭ꯔꯦꯜ ꯑꯣꯕꯖꯔꯚꯔ ꯑꯣꯏꯒꯗꯕꯁꯤꯡ ꯏꯂꯦꯛꯁꯟ ꯀꯃꯤꯁꯟ ꯑꯣꯐ ꯏꯟꯗꯤꯌꯥꯅ ꯂꯥꯎꯊꯣꯛꯈ꯭ꯔꯦ꯫ ꯑꯣꯕꯖꯔꯚꯔꯁꯤꯡ ꯑꯁꯤꯒꯤ ꯃꯅꯨꯡꯗ ꯖꯦꯅꯔꯦꯜ, ꯄꯨꯂꯤꯁ ꯑꯃꯁꯨꯡ ꯑꯦꯛꯁꯄꯦꯟꯗꯤꯆꯔ ꯑꯣꯕꯖꯔꯚꯔꯁꯤꯡ ꯌꯥꯎꯔꯤ꯫ ꯄꯥꯡꯊꯣꯛꯀꯗꯧꯔꯤꯕ ꯃꯤꯈꯜ ꯑꯁꯤ ꯅꯤꯌꯝ ꯆꯨꯝꯅ ꯑꯃꯁꯨꯡ ꯅꯤꯡꯊꯤꯅ ꯄꯥꯡꯊꯣꯛꯄ ꯉꯝꯅꯅꯕ ꯍꯥꯞꯂꯤꯕ ꯁꯦꯟꯇ꯭ꯔꯦꯜ ꯑꯣꯕꯖꯔꯚꯔ 370 ꯑꯁꯤꯒꯤ ꯃꯅꯨꯡꯗ IAS officer 320 ꯑꯃꯁꯨꯡ IPS officer 60 ꯌꯥꯎꯔꯤ꯫ ꯆꯇꯤꯁꯒꯔꯗ ꯀꯥꯟꯀꯦꯔ ꯖꯤꯂꯥꯒꯤ ꯇꯤꯔꯤꯌꯥꯄꯅꯤ ꯖꯪꯒꯜꯗ ꯉꯔꯥꯡ ꯁꯦꯀ꯭ꯌꯨꯔꯤꯇꯤ ꯐꯣꯔꯁꯀ ꯅꯣꯡꯃꯩ ꯀꯥꯞꯅꯕꯗ ꯅꯨꯄꯤ ꯑꯃ ꯌꯥꯎꯅ ꯃꯥꯋꯤꯁ ꯑꯍꯨꯝ ꯁꯤꯔꯦ꯫ ꯃꯈꯣꯏꯁꯤꯡ ꯑꯗꯨ ꯄꯨꯟꯅ ꯂꯨꯄꯥ ꯂꯥꯈ 14ꯒꯤ ꯃꯅꯥ ꯂꯥꯎꯊꯣꯛꯈ꯭ꯔꯕ ꯃꯤꯑꯣꯏꯁꯤꯡꯅꯤ꯫ ꯁꯤꯔꯕ ꯃꯥꯋꯤꯁꯁꯤꯡ ꯑꯗꯨꯒꯤ ꯍꯛꯆꯥꯡ ꯐꯪꯂꯦ꯫ ꯊꯧꯗꯣꯛ ꯊꯣꯛꯐꯝꯗꯒꯤ ꯁꯦꯀ꯭ꯌꯨꯔꯤꯇꯤ ꯐꯣꯔꯁꯅ SLR ꯑꯃ, 303 ꯔꯥꯏꯐꯜ ꯑꯃ, 12 ꯕꯣꯔ ꯒꯟ ꯑꯃ ꯑꯃꯁꯨꯡ ꯃꯥꯋꯤꯁꯀꯤ ꯄꯣꯠꯂꯝ ꯀꯌꯥꯃꯔꯨꯝ ꯐꯪꯂꯦ꯫ ꯃꯥꯄꯜꯂꯛ ꯁꯨꯕ ꯑꯣꯏꯅ ꯑꯦꯁꯤꯌꯥ ꯀꯞ ꯀ꯭ꯔꯤꯀꯦꯠꯀꯤ ꯆꯦꯝꯄꯤꯌꯟ ꯚꯥꯔꯠꯅ ꯑꯣꯏꯔꯦ꯫ ꯉꯔꯥꯡ ꯅꯨꯃꯤꯗꯥꯡ ꯌꯨꯅꯥꯏꯇꯦꯗ ꯑꯔꯕ ꯑꯦꯃꯤꯔꯦꯠꯁꯀꯤ ꯗꯨꯕꯥꯏꯗ ꯂꯩꯕ ꯗꯨꯕꯥꯏ ꯏꯟꯇꯔꯅꯦꯁꯅꯦꯜ ꯀ꯭ꯔꯤꯀꯦꯠ ꯁ꯭ꯇꯦꯗꯤꯌꯝꯗ ꯁꯥꯟꯅꯈꯤꯕ ꯐꯥꯏꯅꯦꯜ ꯃꯦꯆꯇ ꯚꯥꯔꯠꯅ ꯄꯥꯀꯤꯁꯇꯥꯟꯕꯨ ꯋꯤꯀꯦꯠ 5ꯗ ꯃꯥꯏꯊꯤꯕ ꯄꯤꯈꯤ꯫ ꯍꯥꯟꯅ ꯕꯦꯇꯤꯡ ꯇꯧꯈꯤꯕ ꯄꯥꯀꯤꯁꯇꯥꯟꯅ ꯑꯄꯤꯕ ꯑꯣꯚꯔ 20ꯗ ꯔꯟ 146 ꯂꯧꯈꯤ꯫ ꯃꯗꯨꯒꯤ ꯄꯥꯎꯈꯨꯝꯗ ꯚꯥꯔꯠꯅ ꯑꯣꯚꯔ 19ꯒ ꯕꯣꯜ 4ꯗ ꯔꯟ 150 ꯂꯧꯗꯨꯅ ꯄꯥꯟꯗꯝ ꯑꯗꯨ ꯌꯧꯕ ꯉꯝꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯦꯘꯥꯂꯌꯒꯤ ꯋꯦꯁ ꯖꯥꯏꯟꯇꯤꯌꯥ ꯍꯤꯜꯁ ꯖꯤꯂꯥꯗ ꯃꯅꯤꯄꯨꯔꯗꯒꯤ ꯃꯤꯑꯣꯏ ꯑꯅꯤ ꯂꯨꯄꯥ ꯀꯣꯇꯤ 2.5 ꯔꯣꯝꯒꯤ ꯃꯃꯜ ꯑꯣꯏꯒꯗꯕ ꯍꯦꯔꯣꯏꯟ ꯒ꯭ꯔꯥꯝ 500 ꯍꯦꯟꯕꯒ ꯀꯣꯟꯅꯅ ꯐꯥꯔꯦ꯫ ꯑꯁꯥꯝꯗ ꯒꯣꯜꯄꯥꯔꯥ ꯖꯤꯂꯥꯒꯤ ꯃꯦꯘꯥꯂꯌꯒ ꯇꯥꯏꯅꯕ ꯉꯝꯈꯩ ꯃꯅꯥꯛꯇ ꯊꯥꯡꯖꯒꯤ ꯅꯨꯃꯤꯗꯥꯡꯗ ꯄꯨꯂꯤꯁꯀ ꯅꯣꯡꯃꯩ ꯀꯥꯞꯅꯕꯗ ꯃꯤꯌꯥꯝꯅ ꯀꯤꯅꯔꯕ ꯀ꯭ꯔꯤꯃꯤꯅꯦꯜ ꯃꯔꯤ ꯁꯤꯔꯦ꯫ ꯕꯤꯍꯥꯔꯗ ꯑꯃ꯭ꯔꯤꯠ ꯚꯥꯔꯠ ꯑꯦꯛꯁꯄ꯭ꯔꯦꯁ ꯔꯦꯜ ꯒꯥꯔꯤ ꯑꯍꯨꯝ ꯌꯥꯎꯅ ꯉꯁꯤꯗꯒꯤ ꯑꯅꯧꯕ ꯔꯦꯜ ꯒꯥꯔꯤ ꯇꯔꯦꯠ ꯆꯦꯟꯕ ꯍꯧꯍꯟꯈ꯭ꯔꯦ ꯑꯃꯁꯨꯡ ꯀꯦꯟꯗ꯭ꯔꯅ PM E-DRIVE ꯁ꯭ꯀꯤꯝꯒꯤ ꯃꯈꯥꯗ ꯂꯩꯕꯥꯛ ꯁꯤꯟꯕ ꯊꯨꯡꯕꯗ ꯏꯂꯦꯛꯇ꯭ꯔꯣꯅꯤꯛ ꯚꯦꯍꯤꯀꯜ ꯆꯥꯔꯖꯤꯡ ꯁ꯭ꯇꯦꯁꯟ 72,300 ꯔꯣꯝ ꯊꯝꯅꯅꯕꯒꯤ ꯆꯠꯅ ꯀꯥꯡꯂꯣꯟꯁꯤꯡ ꯊꯣꯛꯈ꯭ꯔꯦ꯫ ꯄꯥꯎ ꯂꯣꯏꯖꯔꯦ꯫